ꯍꯟꯗꯛ ꯊꯥꯒꯤ ꯂꯥꯛꯀꯗꯧꯔꯤꯕ ꯇꯥꯡ 29ꯗꯒꯤ 31 ꯐꯥꯎꯕ ꯅꯨꯃꯤꯠ 2ꯅꯤ ꯆꯨꯞꯅ ꯁꯂꯥꯏ ꯀꯦꯝꯄꯤꯡ ꯐꯦꯁꯇꯤꯚꯦꯜ, ꯃꯐꯝꯅ ꯁꯂꯥꯏ ꯏꯀꯣ ꯇꯨꯔꯤꯖꯝ ꯄꯥꯔꯛ ꯎꯈꯣꯡꯁꯥꯡꯗ꯫ ꯍꯥꯏꯔꯤꯕ ꯐꯦꯁꯇꯤꯚꯦꯜ ꯑꯁꯤꯗ ꯌꯥꯎꯒꯗꯧꯔꯤꯕ ꯑꯈꯟꯅꯕ ꯊꯧꯔꯝꯁꯤꯡꯗꯤ martial art, cultural and traditional dance, ꯄꯥꯔꯤ ꯄꯨꯔꯤꯒꯤ ꯋꯥꯔꯤꯁꯤꯡꯒ ꯂꯣꯏꯅꯅ ꯄꯥꯡꯊꯣꯛꯆꯒꯗꯧꯔꯤ꯫ ꯔꯦꯖꯤꯁꯇ꯭ꯔꯦꯁꯟ ꯇꯧꯕꯒꯤ ꯃꯇꯝꯅ December 15 to December 25꯫ ꯍꯥꯏꯔꯤꯕ ꯐꯦꯁꯇꯤꯚꯦꯜꯁꯤꯗ ꯃꯌꯥꯝ ꯂꯥꯛꯄꯤꯔꯒ ꯐꯦꯁꯇꯤꯚꯦꯜꯗꯨꯕꯨ ꯊꯋꯥꯏ ꯍꯥꯞꯄꯤꯕ ꯑꯣꯏꯅ ꯃꯌꯥꯝꯅ ꯂꯥꯛꯄꯤꯔꯒ ꯄꯨꯛꯅꯤꯡ ꯊꯧꯒꯠꯄꯤꯌꯨꯅ ꯔꯤꯀ꯭ꯋꯦꯁ ꯇꯧꯖꯔꯤ꯫ ꯔꯦꯖꯤꯁꯇ꯭ꯔꯦꯁꯟ ꯇꯧꯐꯝꯁꯤꯡꯗꯤ ꯐꯦꯁꯇꯤꯚꯦꯜ ꯑꯁꯤꯕꯨ ꯁꯔꯨꯛ ꯌꯥꯕꯤꯌꯨ ꯑꯃꯗꯤ ꯃꯄꯨꯡ ꯐꯥꯍꯟꯕꯤꯌꯨ꯫ ꯑꯩ ꯏꯁꯥꯃꯛꯁꯨ ꯃꯌꯥꯝ ꯉꯥꯏꯖꯔꯝꯒꯦ꯫ ꯁꯨꯡꯁꯣꯏ ꯁꯣꯏꯗꯅ ꯂꯥꯛꯄꯤꯌꯨ꯫ ꯐꯦꯁꯇꯤꯚꯦꯜ ꯑꯁꯤꯕꯨ ꯊꯋꯥꯏ ꯍꯥꯞꯄꯤꯌꯨ꯫